"ꯍꯥꯏꯗ ꯍꯥꯏꯌꯨꯅꯦ ꯏꯇꯥꯎ, ꯀꯔꯤ ꯄꯥꯝꯃꯤ? ꯑꯩꯒꯤ ꯇꯥꯡꯕꯜ ꯑꯁꯤ ꯄꯤꯌꯨ ꯍꯥꯏꯔꯁꯨ ꯅꯪꯒꯤ ꯑꯣꯏꯖꯧꯅꯦ꯫" "ꯏꯇꯥꯎ ꯅꯤꯡꯊꯧꯔꯦꯜ, ꯅꯅꯥꯏ ꯅꯃꯤꯠꯅ ꯐꯥꯎꯕ ꯍꯪꯒꯠꯅ ꯌꯦꯡꯍꯩꯗꯕ ꯁꯅꯥ ꯇꯥꯡꯕꯜꯅꯤ꯫ ꯅꯅꯥꯏ ꯋꯥꯍꯩꯗꯨꯅ ꯊꯧꯒꯜꯅꯤ ꯂꯧꯖꯔꯤ꯫" "ꯁꯦ, ꯁꯦ, ꯏꯇꯥꯎ, ꯑꯩꯒꯤ ꯇꯥꯂꯣꯏ ꯑꯇꯣꯝꯕꯤꯁꯤ ꯂꯧꯖꯧꯅꯦ꯫" ꯂꯟꯆꯦꯟꯕ ꯉꯛꯅ ꯋꯥ ꯍꯥꯏꯐꯝ ꯈꯪꯗꯦ꯫ ꯃꯍꯩ ꯃꯍꯩ ꯑꯉꯝꯕꯁꯤꯡ ꯃꯤꯠ ꯌꯦꯡꯅꯩ꯫ ꯀꯔꯤꯒꯤ ꯂꯨꯍꯣꯡꯕ ꯀꯨꯏꯖꯗ꯭ꯔꯤꯕꯤ ꯇꯥꯂꯣꯏ ꯑꯇꯣꯝꯕꯤꯕꯨ ꯑꯁꯨꯝꯅ ꯍꯔꯥꯎꯔꯤꯕꯅꯤ ꯍꯥꯏꯅ ꯍꯦꯛ ꯃꯄꯤ ꯊꯣꯛꯄꯁꯤꯕꯨ? ꯌꯦꯡꯅꯕ ꯂꯦꯞꯈꯤ꯫ ꯃꯔꯨ ꯂꯨꯛꯅ ꯍꯥꯟꯅꯒꯨꯝ ꯐꯝꯅꯩ꯫ "ꯄꯥꯝꯗ꯭ꯔꯕꯔꯥ ꯏꯇꯥꯎ? ꯅꯪꯅ ꯄꯥꯝꯖꯕ ꯑꯃ ꯈꯟꯒꯦꯔꯥ? ꯆꯤꯡꯅꯅꯨ, ꯑꯃ ꯍꯦꯛꯇ ꯈꯜꯂꯨꯅꯦ꯫" ꯂꯟꯆꯦꯟꯕ ꯈꯨꯔꯨ ꯇꯥꯅ ꯃꯔꯥꯏꯕꯛꯅ ꯂꯩꯃꯥꯏꯗ ꯊꯦꯡ꯫ "ꯅꯅꯥꯏꯒꯤ ꯂꯥꯏꯕꯛ ꯐꯕꯅꯤ ꯂꯥꯏꯅꯤꯡꯊꯧ꯫ ꯊꯧꯖꯥꯜ ꯑꯁꯤꯅ ꯏꯁꯥꯗ ꯆꯦꯜꯂꯝꯕ ꯄꯥꯞ ꯄꯨꯝꯕ ꯀꯣꯛꯆꯔꯕꯅꯤ꯫ ꯐꯩ, ꯐꯩ, ꯂꯧꯖꯧ꯫ ꯅꯪꯅ ꯍꯣꯔꯦꯟ ꯍꯟꯈꯤꯕꯗ ꯄꯨꯗꯨꯅ ꯑꯗꯨꯝ ꯆꯠꯆꯈꯣ꯫ ꯑꯩꯕꯨ ꯂꯣꯏꯕ ꯂꯩꯃꯥꯕ, ꯅꯅꯥꯏꯕꯨ ꯂꯣꯏꯕ ꯂꯥꯏꯅꯤꯡꯊꯧ, ꯑꯗꯨꯃꯛ ꯅꯅꯥꯏꯅ ꯄꯥꯡꯊꯣꯛꯆꯒꯦ꯫ ꯐꯩꯅꯦ ꯏꯇꯥꯎ ꯂꯟꯆꯦꯟꯕ, ꯏꯇꯥꯎ ꯅꯤꯡꯊꯧꯔꯦꯜ꯫ ꯌꯥꯔꯕꯗꯤ ꯅꯅꯥꯏꯅ ꯋꯥꯐꯝ ꯑꯃꯇ ꯍꯪꯒꯠꯆꯒꯦ ꯍꯥꯏꯕꯕꯨ꯫" "ꯍꯥꯏꯌꯨꯅꯦ, ꯍꯥꯏꯅꯤꯡꯕ ꯍꯥꯏꯌꯨꯅꯦ ꯏꯇꯥꯎ꯫" "ꯅꯅꯥꯏ ꯑꯩꯒꯤꯗꯤ ꯍꯥꯟꯅꯅꯁꯨ ꯇꯥꯂꯣꯏ ꯑꯅꯤ ꯂꯩꯖꯔꯦꯗꯣ꯫ ꯑꯗꯨꯅ ꯏꯆꯜ ꯑꯗꯨ ꯑꯩꯒꯤ ꯏꯅꯥꯎ ꯅꯨꯄꯤ ꯊꯤꯌꯨ ꯌꯥꯗꯕ ꯑꯃ ꯂꯩꯕ꯫ ꯑꯗꯨꯒꯤ ꯑꯣꯏꯅ꯫" "ꯅꯪꯒꯤ ꯅꯅꯥꯎꯕꯨ ꯀꯌꯥꯝ ꯆꯥꯎꯔꯕꯒꯦꯅꯦ ꯏꯇꯥꯎ?" "ꯍꯟꯗꯛ ꯆꯍꯤ 25 ꯃꯄꯨꯡ ꯐꯥꯒꯗꯧꯔꯦ꯫" "ꯑꯦ, ꯑꯗꯨꯗꯤ ꯄꯥꯈꯪ ꯁꯔꯤ ꯑꯣꯏꯔꯦꯅꯦ꯫ ꯅꯪꯒꯤꯗꯤ ꯑꯣꯏꯍꯟꯅꯤꯡꯕꯅꯤ꯫ ꯎꯔꯒ ꯈꯪꯒꯅꯤ꯫ ꯃꯁꯛ ꯍꯦꯟꯕꯤ ꯑꯩꯒꯤ ꯇꯥꯂꯣꯏꯇꯣꯟ꯫ ꯈꯨꯃꯟꯖꯅꯨ꯫"